ꯑꯩꯈꯣꯏ ꯍꯧꯖꯤꯛ ꯂꯥꯏꯁꯤ ꯉꯁꯥꯏ ꯄꯨꯡ 9ꯗꯩ ꯊꯣꯛꯂꯛꯄꯅꯤ. ꯍꯧꯖꯤꯛ ꯄꯨꯡ 2:30 ꯇꯥꯔꯦ. ꯁꯦꯠ ꯁꯦꯝꯕ ꯂꯣꯏꯗ꯭ꯔꯤ. ꯑꯗꯨꯅ ꯁꯦꯞ ꯂꯣꯏꯕꯒ ꯑꯩꯈꯣꯏ ꯑꯗꯨꯝ ꯂꯣꯏꯁꯤꯜꯂ ꯆꯠꯈꯤꯕꯒꯤ ꯃꯑꯣꯡꯅꯤ. ꯁꯦꯠ ꯁꯦꯝꯕ ꯂꯣꯏꯁꯤꯜꯂꯛꯀꯗꯧꯔꯦ. ꯇ꯭ꯔꯦꯛ ꯊꯥꯕ ꯍꯧꯔꯦ. ꯍꯧꯖꯤꯛ ꯄꯨꯡ 2:30 ꯇꯥꯁꯤꯜꯂꯛꯑꯦ. ꯁꯤꯁꯤ ꯋꯥꯔꯤꯁꯤꯒ ꯍꯥꯏꯔꯨꯔꯒꯗꯤ ꯈꯔ ꯇꯣꯉꯥꯟꯕ ꯃꯍꯥꯎ ꯑꯃꯗꯤ ꯊꯣꯛꯀꯅꯤ. ꯌꯦꯡꯃꯤꯟꯅꯕ ꯇꯥꯔꯦ. ꯆꯥꯛꯈꯥꯡꯒꯤ ꯁꯣꯝ ꯅꯥꯀꯟꯗ ꯎꯔꯨꯝꯗ ꯆꯪꯗꯅ. ꯑꯩꯈꯣꯏꯅ ꯆꯠꯂꯤꯁꯤ ꯅꯥꯄꯤ ꯃꯄꯥꯟꯁꯤꯁꯨ ꯂꯣꯏꯁꯤꯜꯂꯝꯕ ꯇꯥꯏꯃꯤꯡ ꯈꯛꯇꯤ ꯑꯣꯏꯔꯦ. ꯌꯥꯎꯗꯦ. ꯌꯦꯡꯉꯤ. ꯁꯣꯝ ꯅꯥꯀꯟꯗ ꯃꯦꯀꯞ ꯂꯣꯏꯅꯔꯦ. ꯗ꯭ꯔꯦꯁ ꯆꯦꯟꯖ ꯇꯧꯔꯤ. ꯁꯣꯃꯥꯅꯤ. ꯃꯤꯠꯌꯦꯡ ꯇꯥꯃꯤꯟꯅꯁꯤ ꯁꯤꯁꯦ ꯊꯣꯛꯂꯛꯑꯀꯥꯟꯗ.